ꯃꯃꯥ ꯄ꯭ꯔꯦꯃꯤꯂꯥꯅ, "ꯁꯅꯥ, ꯅꯪ ꯂꯨꯍꯣꯡꯕꯁꯦ ꯌꯥꯔꯣꯀꯣ꯫ ꯏꯆꯥꯒꯤ ꯑꯣꯏꯕꯗ ꯃꯇꯤꯛ ꯆꯥꯔꯦ ꯈꯟꯕꯤ ꯅꯨꯄꯤꯅꯦ ꯅꯣꯏ ꯄꯥꯕꯨꯡꯅ ꯈꯜꯂꯤꯁꯦ꯫" "ꯃꯇꯤꯛ ꯆꯥꯕꯤ ꯅꯨꯄꯤꯗꯣ ꯑꯩꯅ ꯈꯟꯗꯧꯅꯤ꯫ ꯑꯩꯈꯣꯏ ꯄꯥꯕꯨꯡꯅ ꯈꯟꯕꯗꯨꯅ ꯄꯥꯕꯨꯡꯒꯤ ꯍꯦꯛ ꯑꯣꯏꯍꯜꯂꯣ꯫ ꯑꯩꯗꯤ ꯂꯨꯍꯣꯡꯕ ꯉꯝꯈꯤꯔꯣꯏ꯫ ꯑꯉꯥꯡ ꯌꯥꯝ ꯑꯣꯏꯖꯔꯤꯌꯦ꯫" "ꯍꯩ, ꯅꯆꯤꯟ ꯅꯔꯩ ꯀꯦꯟꯗꯕ ꯋꯥꯗꯣ ꯉꯥꯡꯒꯅꯨꯅꯦ꯫" "ꯀꯥꯏꯗꯩ ꯅꯨꯄꯤ? ꯀꯅꯥꯒꯤ ꯃꯆꯥꯅꯨꯄꯤꯅꯣ? ꯃꯃꯤꯡꯒ ꯂꯩꯐꯝꯒ ꯀꯣꯟꯅꯅ ꯍꯥꯏꯔꯛꯑꯣ꯫ ꯂꯨꯍꯣꯡꯕꯁꯤ ꯃꯇꯝ ꯄꯨꯝꯕꯒꯤ ꯄꯣꯁꯄꯣꯟ ꯇꯧꯕ ꯆꯠꯀꯦ꯫ ꯇꯁꯦꯡꯅ ꯅꯪ ꯂꯨꯍꯣꯡꯕꯁꯦ ꯄꯥꯝꯗ꯭ꯔꯗꯤ ꯅꯨꯄꯤꯗꯣ ꯃꯁꯛ ꯈꯪꯗ꯭ꯔꯁꯨ ꯏꯃꯥꯅ ꯑꯗꯨꯝ ꯍꯥꯏꯗꯣꯛꯈ꯭ꯔꯒꯦ꯫" "ꯊꯤꯜꯂꯕꯅꯤ ꯏꯃꯥꯁꯦ꯫ ꯑꯝꯇ ꯊꯨꯅ ꯄꯥꯎ ꯄꯤꯈ꯭ꯔꯣ꯫ ꯕꯣꯔ ꯑꯣꯏꯒꯗꯧꯔꯤꯕꯗꯨꯅ ꯂꯨꯍꯣꯡꯕ ꯍꯥꯏꯗꯣꯔꯛꯑꯦꯅ꯫" ꯄ꯭ꯔꯦꯃꯤꯂꯥ ꯐꯝꯂꯝꯕꯗꯒꯤ ꯍꯧꯒꯠꯂꯒ, "ꯐꯔꯦ ꯐꯔꯦ, ꯑꯗꯨꯗꯤ ꯂꯨꯍꯣꯡꯕꯁꯦ ꯇꯣꯛꯂꯁꯤ꯫ ꯕꯣꯔ ꯑꯣꯏꯒꯗꯧꯔꯤꯕꯗꯨꯅ ꯗꯥꯏꯔꯦꯛ ꯄꯣꯁꯄꯣꯟ ꯇꯧꯔꯛꯑꯦꯅ ꯏꯕꯦꯝꯃ ꯂꯩꯁꯤꯂꯦꯝꯕꯤꯗ ꯍꯥꯏꯗꯣꯛꯂꯨꯔꯒꯦ꯫" ꯕꯪꯒꯔꯥꯖꯇꯨ ꯇꯥꯁꯤꯟꯅꯗꯕꯤ ꯂꯩꯔꯝꯕꯅꯤ꯫ ꯃꯃꯥꯒꯤ ꯑꯔꯣꯏꯕꯒꯤ ꯋꯥꯍꯩꯗꯨꯗ ꯃꯃꯤꯠꯇꯨ ꯈꯪꯂꯥꯎ ꯂꯥꯎꯊꯣꯔꯛꯂꯤ꯫ ꯑꯗꯨꯒ ꯃꯃꯥꯒꯤ ꯃꯅꯥꯛꯇ ꯅꯛꯅ ꯆꯪꯁꯤꯟꯗꯨꯅ ꯃꯃꯥꯕꯨ ꯍꯥꯟꯅꯒꯤ ꯃꯐꯝꯗ ꯐꯝꯍꯜꯂꯤ꯫ "ꯏꯃꯥꯁꯦ, ꯀꯩꯅꯣ ꯍꯧꯖꯤꯛꯀꯤꯗꯨꯕꯣ? ꯑꯁꯦꯡꯕꯩꯔꯣ?" "ꯀꯔꯤꯅꯣ ꯑꯁꯦꯡꯕ꯭ꯔꯥ ꯍꯥꯏꯕꯣ? ꯉꯁꯥꯏꯗꯩ ꯁꯥꯟꯅꯔꯤ ꯋꯥꯔꯤꯁꯦ ꯔꯤꯌꯦꯜ ꯉꯥꯛꯇꯅꯤ, ꯐꯦꯛ ꯑꯝꯇ ꯌꯥꯎꯗꯦꯀꯣ꯫" ꯕꯪꯒꯔꯥꯖꯇꯣ ꯍꯔꯥꯎꯅ ꯍꯥꯏꯔꯛꯂꯤ꯫ "ꯑꯌꯥ, ꯏꯃꯥꯁꯦ, ꯑꯁꯦꯡꯕꯩꯔꯣ? ꯑꯩꯒ ꯂꯩꯁꯤꯂꯦꯝꯕꯤꯒꯔꯣ ꯁꯨꯃꯥꯡꯗ ꯂꯩ ꯀꯣꯏꯅꯗꯣꯏꯁꯦ? ꯅꯠꯇ꯭ꯔꯗꯤ ꯀꯅꯥ ꯃꯥꯜꯂꯨꯔꯒꯦ? ꯏꯃꯥꯁꯦ, ꯂꯩꯁꯤꯂꯦꯝꯕꯤꯅꯕꯨ ꯌꯥꯔꯕꯣ?" "ꯌꯥꯔꯝꯕꯅꯦ꯫ ꯕꯣꯔꯅ ꯂꯨꯍꯣꯡꯕ ꯍꯥꯏꯗꯣꯛꯂꯕꯅꯤꯅ ꯑꯩꯁꯦ ꯂꯨꯍꯣꯡꯕ ꯍꯥꯏꯗꯣꯛꯄ ꯆꯠꯇꯧꯔꯤꯅꯦ꯫" ꯄ꯭ꯔꯦꯃꯤꯂꯥꯗꯣ ꯐꯝꯂꯝꯕꯗꯒꯤ ꯐꯨꯛ ꯍꯧꯒꯠꯂꯒ ꯆꯠꯀꯦ ꯇꯧꯔꯤ꯫ ꯕꯪꯒꯔꯥꯖꯁꯨ ꯊꯨꯅ ꯍꯧꯒꯠꯂꯒ ꯃꯃꯥꯒꯤ ꯃꯃꯥꯡꯗ ꯐꯠ ꯊꯠꯆꯤꯜꯂꯒ, "ꯏꯃꯥꯁꯦ, ꯀꯥꯏꯗꯅꯣ? ꯆꯠꯈꯤꯕ ꯌꯥꯔꯣꯏ꯫ ꯂꯨꯍꯣꯡꯕ ꯍꯥꯏꯗꯣꯛꯇꯦꯀꯣ, ꯑꯩꯗꯤ ꯐꯥꯒꯤ ꯇꯧꯕꯅꯦ꯫" "ꯏꯆꯥꯗꯤ ꯑꯉꯥꯡ ꯑꯣꯏꯔꯤꯌꯦ, ꯂꯨꯍꯣꯡꯕ ꯌꯥꯈꯤꯔꯣꯏ꯫ ꯑꯗꯣ ꯆꯠꯀꯦ꯫" "ꯏꯃꯥꯁꯦ, ꯌꯥꯔꯣꯏꯗ, ꯀꯥꯏꯗꯩꯅꯣ? ꯉꯁꯥꯏꯅ ꯅꯨꯄꯤꯗꯨ ꯂꯩꯁꯤꯂꯦꯝꯕꯤꯅꯦ ꯍꯥꯏꯔꯗꯤ ꯐꯔꯣꯏꯗ꯭ꯔꯣ? ꯏꯃꯥꯁꯤꯅ ꯀꯣꯠꯊꯔ ꯑꯗꯨꯝ ꯂꯩꯔꯦ꯫ ꯀꯅꯥꯅꯣꯗꯤ ꯁꯨꯛꯍꯥꯏ ꯍꯥꯏꯗꯦ꯫ ꯑꯩ ꯁꯥꯎꯔꯛꯀꯅꯤꯀꯣ꯫ ꯑꯔꯦꯝꯕꯗ ꯑꯃꯨꯛ ꯆꯤꯟꯁꯤꯅ ꯂꯨꯍꯣꯡꯕ ꯄꯣꯁꯄꯣꯟ ꯀꯥꯏꯅ꯫ ꯁꯣꯏꯔꯝꯅꯤꯗ꯫" ꯄ꯭ꯔꯦꯃꯤꯂꯥꯁꯨ ꯅꯣꯛꯂꯒ, "ꯃꯁꯤꯗꯤꯕ, ꯏꯆꯥꯒꯤ ꯃꯇꯧꯗꯣ ꯏꯃꯥꯁꯤꯅ ꯌꯦꯡꯅꯤꯡ ꯇꯧꯕꯅꯤ꯫" ꯕꯪꯒꯔꯥꯖꯁꯨ ꯇꯞꯅ ꯍꯥꯏꯔꯛꯂꯤ, "ꯑꯗꯨ ꯏꯃꯥꯁꯦ, ꯀꯩꯒꯤꯅꯣ ꯂꯨꯍꯣꯡꯕꯩ ꯋꯥ ꯍꯧꯗꯣꯔꯛꯏꯁꯤꯕꯣ?" ꯃꯆꯥꯅꯨꯄꯥꯗ ꯋꯥꯔꯤꯁꯤꯡꯗꯣ ꯂꯤꯗꯨꯅ ꯈꯪꯍꯜꯂꯤ꯫ ꯂꯩꯁꯤ ꯂꯩꯕꯗ ꯌꯥꯅꯤꯡꯗꯕꯒꯤ ꯋꯥꯔꯤꯗꯣ꯫ ꯕꯪꯔꯥꯖ ꯋꯥꯔꯤꯗꯨ ꯇꯥꯔꯒ ꯍꯔꯥꯎꯅ ꯂꯥꯎꯔꯛꯏ, "ꯍꯣ, ꯂꯩꯀꯥꯏꯒꯤ ꯃꯤꯋꯥ ꯉꯥꯡꯅꯕ ꯉꯥꯡꯅꯕꯤ, ꯅꯤꯕꯥꯅꯤ ꯕꯤꯁ, thank you." "ꯍꯩ, ꯁꯅꯥ, ꯀꯩꯅꯣ ꯅꯪꯕꯣ? ꯉꯥꯎꯔꯕ꯭ꯔꯥ ꯁꯤꯕꯣ?" "ꯐꯔꯦꯁꯦ, ꯑꯩ ꯅꯣꯏ ꯄꯥꯕꯨꯡꯗ ꯍꯥꯏꯔꯨꯒꯦ, ꯅꯣꯏꯅꯤꯒꯤ ꯋꯥꯁꯨ ꯇꯥꯔꯕꯅꯤꯅ꯫" "ꯏꯃꯥꯁꯦ, ꯀꯩꯗꯧꯔꯤꯒꯦ? ꯈꯔ ꯊꯨꯅ ꯆꯠꯂꯣꯕ꯫ ꯑꯩ ꯂꯨꯍꯣꯡꯅꯤꯡꯉꯕꯅꯤ꯫ ꯍꯣꯔꯦꯟ ꯍꯣꯡꯂꯁꯦ ꯍꯥꯏꯔꯁꯨ ꯑꯩꯗꯤ ꯔꯦꯗꯤ ꯂꯩꯔꯦ꯫" ꯄ꯭ꯔꯦꯃꯤꯂꯥ ꯃꯆꯥꯅꯨꯄꯥꯒꯤ ꯃꯇꯧꯗꯨꯗ ꯅꯣꯛ ꯅꯣꯛꯇꯅ ꯊꯣꯛꯈ꯭ꯔꯦ꯫ ꯅꯨꯃꯤꯗꯥꯡꯒꯤ ꯃꯇꯝꯅꯤ꯫ ꯂꯩꯁꯤꯗꯤ ꯋꯥꯈꯜꯗꯨ ꯂꯩꯇꯥꯗ꯭ꯔꯦ꯫ "ꯑꯩꯒꯤ ꯂꯥꯏꯕꯛꯁꯤꯕꯨ ꯀꯔꯤꯅꯣ? ꯃꯥꯕꯣꯛ, ꯅꯪꯗꯤ ꯈꯪꯂꯝꯂꯣꯏꯌꯦ, ꯂꯦꯟꯒ ꯑꯩꯒ ꯃꯔꯤ ꯂꯩꯅꯔꯝꯃꯤ ꯍꯥꯏꯕ꯫ ꯃꯅꯥꯎꯄꯥ ꯈꯪꯅꯔꯝꯃꯒ ꯃꯌꯥꯝꯕꯗ ꯂꯩ ꯍꯥꯏꯔꯗꯤ ꯃꯤꯅ ꯑꯩꯕꯨ ꯀꯩꯅꯤ ꯈꯟꯈꯤꯅꯤ? ꯏꯅꯣꯝꯆꯥ ꯅꯤꯇꯥꯅ ꯑꯩꯕꯨ ꯍꯦꯟꯅ ꯍꯩꯅꯔꯔꯣꯏꯌꯦ꯫ ꯂꯦꯟꯅꯁꯨ ꯑꯩꯕꯨ ꯋꯥꯔꯧꯈ꯭ꯔꯅꯤ꯫ ꯑꯩꯕꯨ ꯀꯔꯝꯅ ꯂꯨꯍꯣꯡꯕꯁꯤ ꯌꯥꯎ ꯍꯥꯏꯕꯅꯣ? ꯀꯩꯒꯨꯝꯕ ꯑꯩꯅ ꯂꯨꯍꯣꯡꯗ꯭ꯔꯕ, ꯌꯨꯝꯁꯤꯗ ꯑꯩꯅ ꯂꯩꯕꯗ ꯂꯩꯀꯥꯏꯁꯤꯅ ꯑꯩꯗ ꯅꯠꯇꯅ ꯏꯃꯨꯡꯁꯤꯕꯨꯁꯨ꯫ ꯑꯩ ꯍꯧꯖꯤꯛ ꯀꯔꯤ ꯇꯧꯒꯅꯤ? ꯌꯨꯝꯁꯦ ꯊꯥꯗꯣꯛꯇꯨꯅ ꯆꯠꯂꯕꯁꯨ ꯑꯩꯒꯤ ꯆꯪꯖꯐꯝ ꯂꯩꯔꯣꯏꯌꯦ꯫ ꯑꯣ, ꯑꯩꯒꯤ ꯃꯄꯣꯛꯁꯦ ꯊꯤꯅ ꯇꯝꯕꯤꯔꯤꯕ ꯀꯩꯒꯤꯅꯣ? ꯑꯩ ꯈꯟꯐꯝ ꯈꯪꯗ꯭ꯔꯦ꯫" ꯂꯩꯁꯤ ꯐꯃꯨꯡꯗꯨꯗ ꯐꯝꯂꯒ ꯀꯞꯂꯒ ꯂꯩ꯫ ꯂꯨꯍꯣꯡꯕꯒꯤ ꯋꯥꯁꯨ ꯂꯣꯏꯅꯈ꯭ꯔꯦ, ꯃꯇꯝꯁꯨ ꯂꯦꯞꯈ꯭ꯔꯦ꯫ ꯄꯣꯏꯅꯨꯒꯤ ꯍꯨꯝꯅꯤ ꯄꯥꯟꯕ ꯌꯨꯝꯁꯀꯩꯁ ꯅꯨꯃꯤꯠ꯫ ꯌꯨꯝꯗꯣ ꯍꯥꯟꯅꯗꯒꯤ ꯍꯦꯟꯅ ꯃꯑꯣꯡ ꯇꯥꯅ ꯁꯦꯝꯖꯤꯜꯂꯤ꯫ ꯃꯆꯥꯅꯨꯄꯥꯒꯤ ꯀꯥꯗꯣ ꯄꯦꯔꯠ ꯒ꯭ꯔꯤꯟ ꯃꯆꯨꯒꯤ ꯔꯪ ꯍꯩꯍꯜꯂꯤ꯫ ꯂꯨꯍꯣꯡꯕ ꯀꯨꯏꯗꯕꯅ ꯃꯔꯝ ꯑꯣꯏꯔꯒ ꯄ꯭ꯔꯀꯥꯁꯅ ꯄ꯭ꯔꯦꯃꯤꯂꯥꯗꯣ ꯃꯤꯔꯣꯜꯒ ꯂꯩꯇꯕꯒ ꯊꯕꯛ ꯑꯗꯨꯛꯀꯤ ꯃꯇꯤꯛ ꯆꯤꯟꯈ꯭ꯔꯦ꯫ ꯈꯨꯗꯤꯡꯃꯛꯀꯤ ꯃꯥꯏꯊꯣꯡꯗ ꯍꯔꯥꯎꯕꯒꯤ ꯃꯃꯤ ꯇꯥꯔꯤ꯫ ꯚꯪꯔꯥꯖꯇꯤ ꯑꯃꯨꯛ ꯇꯩꯕ ꯂꯣꯏꯔꯦ꯫ ꯄꯥꯝꯖꯕ ꯅꯨꯄꯤ ꯂꯧꯗꯣꯔꯕꯅꯤꯅ ꯃꯌꯥꯝ ꯍꯔꯥꯎꯕꯗꯒꯤ ꯃꯥꯅ ꯍꯔꯥꯎꯕꯅ ꯁꯔꯨꯛ 100ꯅꯤ ꯍꯦꯜꯂꯤꯕ꯫ ꯐꯣꯟꯗꯅꯤ ꯅꯤꯈꯤꯜꯅ, "ꯏꯔꯨꯖꯅꯤꯡꯕꯒ ꯊꯣꯡꯒ꯭ꯔꯥ ꯇꯦꯛꯄꯒ ꯆꯞ ꯃꯥꯟꯅꯔꯝꯃꯅꯤ ꯅꯪꯗꯤ꯫ ꯋꯥꯈꯜꯁꯦ ꯄꯪꯅꯨꯡ ꯅꯨꯡꯉꯥꯏꯔꯦꯗ꯫" "ꯅꯨꯡꯉꯥꯏꯅꯤ ꯅꯪꯕꯨꯗꯤ꯫ ꯑꯃꯗꯤ ꯁꯣꯝꯗ ꯂꯣꯏꯔꯦ, ꯑꯃꯨꯛ ꯇꯩꯕ꯫ ꯅꯪ ꯂꯨꯍꯣꯡꯗꯣꯔꯦ ꯇꯥꯕꯗ ꯊꯋꯥꯏ ꯊꯥꯗꯣꯔꯦ꯫ ꯀꯣꯂꯦꯖꯀ ꯂꯥꯛꯈꯤꯗ꯭ꯔꯦ꯫ ꯑꯁ, ꯅꯪ ꯁꯤꯁꯨꯕ, ꯕꯤꯠꯀ ꯂꯣꯏ ꯇꯦꯛꯏ꯫ ꯄꯜꯂꯛꯀꯅꯣ ꯑꯝꯇ꯫ ꯑꯁꯦꯡꯕꯅꯦ, ꯑꯩꯗꯤ ꯅꯨꯡꯉꯥꯏꯇꯦ꯫ ꯃꯥꯒꯤ ꯃꯇꯧꯗꯣ?" ꯃꯪꯔꯥꯖꯁꯨ ꯍꯟꯗꯛꯇꯤ ꯆꯨꯝꯅ ꯑꯗꯨꯝ ꯈꯨꯝꯃꯛꯂꯤ꯫ "ꯑꯩꯁꯨ ꯈꯪꯉꯤ ꯃꯥꯅ ꯑꯩ ꯅꯨꯡꯁꯤ ꯍꯥꯏꯕ꯫ ꯑꯗꯨꯕꯨ ꯍꯟꯗꯛ ꯃꯄꯣꯛꯁꯤꯒꯤꯗꯤ ꯃꯔꯥꯏꯕꯛ ꯊꯤꯔꯕꯤ ꯂꯩꯁꯤꯂꯦꯝꯕꯤꯒꯤꯗꯃꯛ ꯂꯦꯞꯂꯒꯦꯅ ꯈꯜꯂꯤ꯫ ꯃꯥꯕꯨ ꯄꯨꯟꯁꯤꯒꯤ ꯉꯥꯛ ꯁꯦꯜꯂꯒꯦ꯫ ꯐꯔꯦꯁꯦ, ꯑꯩꯁꯨ ꯂꯨꯍꯣꯡꯕ ꯅꯪꯅꯕ ꯊꯣꯔꯛꯀꯦ꯫ ꯄꯥꯕꯨꯡꯇꯣꯟꯗ ꯁꯨꯇꯤ ꯍꯥꯏꯅꯍꯜꯂꯒꯦ꯫ ꯑꯣꯀꯦ, ꯊꯝꯃꯣ ꯊꯝꯃꯣ꯫ ꯀ꯭ꯂꯥꯁꯇꯣ ꯐꯖꯅ ꯌꯥꯎꯊꯣꯛꯑꯣ꯫" ꯃꯪꯔꯥꯖ ꯃꯆꯤꯟꯗ ꯊꯣꯔꯛꯄ ꯏꯁꯩ ꯑꯃ ꯉꯪꯂꯒ ꯊꯣꯛꯈꯤꯕꯗꯨ ꯂꯦꯟ ꯃꯈꯥꯗ ꯀꯨꯝꯊꯔꯛꯄꯗ ꯍꯦꯛ ꯇꯥꯔꯨꯔꯦ꯫ ꯀꯩꯒꯨꯝꯕ ꯑꯃ ꯂꯧꯒꯦꯅ ꯂꯥꯛꯄꯅꯤ, ꯑꯗꯨꯕꯨ ꯂꯧꯗꯕꯤ ꯑꯗꯨꯝ ꯀꯥꯈꯠꯈ꯭ꯔꯦ꯫ ꯃꯌꯥꯝ ꯄꯨꯝꯕꯗ ꯍꯔꯥꯎꯕꯒꯤ ꯃꯃꯤ ꯇꯥꯔꯕꯁꯨ ꯃꯍꯥꯛꯀꯤ ꯊꯃꯣꯏꯗꯤ ꯃꯆꯦꯠ ꯇꯥꯅ ꯀꯥꯏꯈꯤ꯫ ꯃꯐꯝ ꯑꯗꯨꯗ ꯃꯥ ꯀꯨꯏꯅ ꯂꯩꯅꯤꯡꯗ꯭ꯔꯕꯅꯤ꯫ ꯃꯃꯥꯃꯨꯛꯅ ꯂꯨꯍꯣꯡꯕꯒꯤ ꯆꯤꯜꯂꯤ, ꯆꯠꯈꯤꯅꯨ ꯍꯥꯏꯅ ꯈꯥꯝꯕꯗꯨꯗ ꯎꯄꯥꯏ ꯂꯩꯇ ꯄꯟꯊꯗꯨꯅ ꯂꯩꯍꯧꯕꯅꯤ꯫ "ꯂꯩꯁꯤ, ꯅꯐꯝꯗ ꯂꯥꯜꯂꯦ ꯍꯥꯏꯖꯒꯦ꯫ ꯅꯨꯡꯁꯤꯒꯤ ꯚꯤꯈ꯭ꯌꯥ ꯑꯃꯨꯛ ꯍꯟꯅ ꯅꯤꯖꯒꯦ ꯈꯜꯂꯤꯉꯩ ꯄꯜ ꯑꯃꯅ ꯈꯥꯛꯈꯤꯗꯧꯔꯦ꯫ ꯏꯔꯥꯜꯗꯨꯒꯤ ꯆꯩꯅꯥ ꯑꯣꯏꯅ ꯐꯪꯂꯦ ꯉꯁꯤꯗꯤ꯫ ꯆꯩꯅꯥ ꯃꯁꯤꯡ ꯈꯪꯗꯅ꯫ ꯃꯇꯝꯗꯨꯗ ꯅꯪꯅ ꯀꯌꯥꯝ ꯋꯥꯔꯝꯒꯅꯤ ꯈꯪꯂꯦ ꯍꯧꯖꯤꯛꯇꯤ ꯄꯨꯝꯅꯃꯛ ꯑꯩꯁꯨ꯫" ꯂꯦꯟ ꯀꯞꯄ ꯅꯠꯇꯅ ꯃꯥꯒꯤ ꯎꯄꯥꯏ ꯂꯩꯇ꯭ꯔꯦ꯫ ꯂꯩꯁꯤꯂꯦꯝꯕꯤꯗꯣ ꯃꯆꯤ ꯃꯆꯤ ꯎꯪꯂꯒ ꯂꯩ꯫ ꯇꯁꯦꯡꯅ ꯃꯥ ꯂꯨꯍꯣꯡꯕꯗꯨ ꯌꯥꯅꯤꯡꯗꯕꯅꯤ꯫ ꯃꯆꯤ ꯃꯆꯤ ꯎꯪꯂꯒ ꯂꯩꯕꯗꯣ ꯄ꯭ꯔꯦꯃꯤꯂꯥꯗꯤ ꯃꯕꯣꯛ ꯂꯩꯇꯕꯗꯨꯗ ꯂꯨꯍꯣꯡꯉꯝꯗꯥꯏꯒꯤ ꯊꯋꯥꯏ ꯅꯨꯡꯉꯥꯏꯇ꯭ꯔꯤꯕꯅꯤ ꯈꯜꯂꯤ꯫ ꯃꯥꯒꯤ ꯃꯇꯧꯗꯣ ꯚꯪꯔꯥꯖꯇꯤ ꯈꯪꯂꯤꯕꯅꯤ, ꯑꯗꯨꯕꯨ ꯃꯥ ꯈꯪꯁꯤꯟꯅꯈꯤꯗ꯭ꯔꯦ꯫ ꯂꯩꯁꯤ ꯃꯇꯣꯝꯇ ꯋꯥꯈꯜꯗ ꯈꯜꯂꯤ, "ꯕꯥꯔꯇꯣꯟꯁꯨ ꯆꯠꯇ꯭ꯔꯤꯕꯅꯤꯅ ꯑꯩ ꯂꯨꯍꯣꯡꯕꯁꯦ ꯍꯥꯏꯗꯣꯛꯑꯕꯅ ꯐꯅꯤ꯫" ꯂꯩꯁꯤꯅ ꯄꯨꯛ ꯍꯧꯒꯠꯂꯒ ꯄ꯭ꯔꯦꯃꯤꯂꯥꯒꯤ ꯃꯅꯥꯛꯇ ꯆꯪꯈ꯭ꯔꯦ꯫ ꯁꯣꯝꯗꯅ ꯂꯤꯟꯗꯥꯅ, "ꯋꯥꯏꯍꯦ ꯉꯁꯤꯗꯤ꯫" ꯃꯤꯔꯦꯟꯗꯥꯅ, "ꯑꯋꯣꯏꯕ, ꯁꯔꯗꯨꯅ ꯃꯔꯣꯜ ꯑꯃ ꯂꯥꯏꯔꯤꯛ ꯇꯥꯛꯏꯅꯤ, ꯇꯥꯅꯤꯡꯗꯕꯅ ꯑꯩꯗꯤ ꯍꯧꯒꯠꯂ ꯆꯦꯟꯅꯤꯡꯕꯩ ꯃꯇꯥꯡꯗꯣ ꯌꯧꯔꯕꯅꯤ ꯏꯕꯦꯝꯃ꯫ ꯒ꯭ꯌꯥꯟꯕꯨ ꯇꯥꯕ꯭ꯔꯣ ꯃꯥꯏꯗꯨꯕꯣ?" "ꯇꯥꯗꯦꯍꯦ, ꯀꯥꯏꯗꯩꯅꯣ? ꯂꯩꯁꯤꯗꯨꯅ ꯀꯩꯗꯧꯈ꯭ꯔꯖꯥꯠꯅꯣ? ꯅꯣꯡꯃꯇꯪ ꯈꯛ ꯂꯥꯛꯑꯝꯃꯒ꯫" "ꯂꯥꯛꯄꯗꯣ ꯍꯩꯅꯗꯕꯩ ꯑꯣꯏꯔꯝꯅꯤ꯫" ꯑꯅꯤꯗꯨ ꯋꯥꯔꯤ ꯁꯥꯟꯅꯔꯤꯉꯩ ꯃꯈꯣꯏꯒꯤ ꯌꯨꯝꯕꯨ ꯅꯨꯄꯤꯗꯨ ꯆꯪꯉꯛꯂꯒ, "ꯕꯦꯝꯃ, ꯕꯥꯔꯇꯣꯟ ꯑꯃ ꯂꯥꯛꯏꯅꯦ, ꯅꯣꯏꯕꯥꯅꯤꯒꯤ ꯑꯣꯏꯔ ꯃꯥꯜꯂꯦ꯫" ꯃꯤꯔꯟꯗꯥꯅ, "ꯀꯅꯥꯏ ꯑꯣꯏꯔꯖꯥꯠꯅꯣ?" ꯁꯦ ꯁꯦ, ꯌꯦꯡꯍꯧꯔꯣ, ꯌꯦꯡꯍꯧꯔꯣ꯫" ꯕꯥꯔꯇꯣꯟꯗꯨ ꯄꯤꯔꯝꯂꯒ ꯌꯨꯝꯕꯨ ꯅꯨꯄꯤꯗꯨ ꯊꯣꯛꯈ꯭ꯔꯦ꯫ ꯃꯤꯔꯟꯗꯥꯅ, "ꯑꯦ, ꯀꯅꯥꯏ ꯑꯣꯏꯖꯥꯠꯅꯣ? ꯀꯥꯔꯗꯁꯦ ꯌꯥꯝ ꯊꯤ ꯅꯩꯌꯦ꯫ ꯄꯥꯔ ꯌꯦꯡꯉꯨꯗꯅ꯫" ꯃꯤꯔꯟꯗꯥ ꯀꯥꯔꯗꯇꯣ ꯍꯥꯡꯗꯣꯛꯂꯒ ꯌꯦꯡꯂꯤ, ꯃꯃꯤꯠꯇꯨ ꯂꯥꯎꯊꯣꯛꯂꯒ, "ꯌꯥꯝꯕꯨꯡ ꯕꯪꯔꯥꯖꯅꯤꯅ ꯅꯨꯄꯥꯁꯤꯗꯤ꯫" ꯅꯤꯟꯗꯥꯁꯨ ꯉꯛꯅ, "ꯍꯥ? ꯅꯨꯄꯤ ꯀꯅꯥ?" ꯃꯤꯔꯟꯗꯥꯅ ꯕꯥꯔꯇꯣꯟꯗꯨ ꯄꯥꯔꯛꯂꯤ꯫ "Mister R.K. Bangraj with Thokchom ꯂꯩꯁꯅꯥ ꯆꯅꯨ꯫" ꯂꯤꯟꯗꯥ ꯉꯛꯅ, "ꯀꯩꯅꯣ ꯍꯥꯏꯁꯤꯕꯣ? ꯑꯁ, ꯅꯨꯄꯤ ꯑꯣꯟꯅꯔꯦ!" ꯃꯤꯔꯟꯗꯥ ꯃꯆꯤꯟꯗ ꯇꯞꯅ ꯁꯣꯜꯂꯛꯂꯤ꯫ "ꯑꯩꯕꯨ ꯃꯪꯂꯥ ꯇꯥꯏꯕꯪꯂꯥ? ꯌꯥꯝꯕꯨꯡ ꯂꯨꯍꯣꯡꯗꯣꯔꯕ? ꯂꯩꯁꯤ ꯂꯩꯃꯤꯅ ꯀꯝꯗꯧꯕ?" ꯂꯤꯟꯗꯥ ꯃꯤꯔꯟꯗꯥꯒꯤ ꯋꯥꯗꯨꯗ ꯃꯁꯥꯗꯨ ꯂꯩꯇꯥꯗ꯭ꯔꯦ꯫ ꯊꯥꯖꯗ꯭ꯔꯗꯨꯅ ꯃꯥ ꯃꯤꯔꯟꯗꯥꯒꯤ ꯃꯈꯨꯠꯇꯒꯤ ꯏꯟꯚꯤꯇꯦꯁꯟ ꯀꯥꯔꯗꯇꯨ ꯂꯧꯔꯒ ꯌꯦꯡꯂꯤ꯫ ꯃꯃꯤꯠꯇꯨ ꯂꯥꯎꯊꯣꯛꯂꯒ ꯃꯤꯔꯟꯗꯥꯒꯤ ꯃꯀꯣꯛꯇ ꯀꯛꯁꯤꯟꯍꯠꯂꯤ꯫ "ꯃꯁꯤ ꯁꯣꯅꯣ ꯆꯨꯕꯤꯁꯤꯗꯤ ꯃꯤꯍꯨꯟꯒ ꯂꯣꯏꯅ ꯄꯥꯏꯊꯣꯛꯈ꯭ꯔꯦ꯫ ꯀꯥꯏꯗꯩ ꯂꯩꯁꯅꯥꯅꯣꯕ ꯅꯪꯅ ꯀꯣꯠꯂꯨꯁꯤꯕꯣ?" "ꯑꯌꯣ, ꯁꯣꯅꯣ, ꯅꯥꯏꯅꯦ꯫ ꯑꯗꯨꯗ ꯊꯥꯔꯤꯗꯨꯗ ꯍꯥꯏꯕꯅꯦ꯫" "ꯀꯗꯥꯏ? ꯀꯥꯏ ꯊꯥꯔꯤꯕ?" "R.K. Bangraj with Thokchom ꯂꯩꯁꯤꯂꯦꯝꯕꯤ ꯆꯅꯨ꯫" "ꯑꯁꯨꯛ ꯐꯖꯅ ꯊꯥꯔꯤꯁꯤꯕꯨ ꯀꯃꯥꯏ ꯄꯥꯔꯤꯅꯣ ꯍꯥꯏꯕ? BP ꯁ꯭ꯇ꯭ꯔꯣꯛꯀ ꯇꯧꯒꯦ ꯇꯧꯏꯀꯣ꯫" ꯃꯤꯔꯟꯗꯥꯁꯨ ꯂꯤꯟꯗꯥꯗꯒꯤ ꯀꯥꯔꯗꯇꯨ ꯂꯧꯔꯒ ꯄꯥꯔꯤ꯫ "ꯑꯌꯥ, ꯑꯩꯗꯤ ꯂꯩꯁꯅꯥꯅ ꯄꯥꯔꯨꯏꯅꯦ꯫" "ꯌꯥꯔꯦ, ꯍꯩꯄꯥꯁꯤꯗꯤ꯫ ꯆꯠꯂꯣ ꯅꯪ ꯑꯁ꯭ꯋꯥꯏꯗ꯫ ꯑꯩꯅꯦ ꯃꯤꯍꯨꯟꯒ ꯀꯨꯝꯃꯨ ꯌꯥꯗ꯭ꯔꯦ꯫" "ꯍꯩꯃꯥ, ꯀꯩꯅꯤꯒꯦ ꯁꯤꯗꯤ?" ꯑꯅꯤꯗꯨ ꯋꯥꯔꯤ ꯁꯥꯟꯅꯔꯤꯉꯩ ꯃꯤꯔꯟꯗꯥꯒꯤ ꯐꯣꯟꯗ ꯀꯣꯜ ꯑꯃ ꯂꯥꯛꯂꯤ꯫ ꯃꯤꯔꯟꯗꯥ ꯐꯣꯟꯗꯨ ꯔꯤꯁꯤꯞ ꯇꯧꯔꯒ, "ꯍꯜꯂꯣ, ꯀꯅꯥꯅꯣ?" ꯂꯩꯁꯤꯅ, "ꯃꯤꯔꯟꯗꯥ, ꯑꯩꯅꯦ, ꯂꯩꯁꯤꯂꯦꯝꯕꯤꯅꯦ꯫" ꯃꯤꯔꯟꯗꯥ ꯐꯣꯟꯗꯨ ꯂꯥꯎ ꯊꯥꯗꯣꯛꯂꯤ꯫ "ꯑꯩꯗꯤ ꯅꯝꯕꯔ ꯈꯪꯉꯨꯗ꯭ꯔꯦ꯫ ꯑꯗꯣ ꯏꯟꯚꯤꯇꯦꯁꯟ ꯌꯧꯔꯛꯑꯦ꯫" ꯂꯩꯁꯤꯅ, "ꯑꯩꯁꯨ ꯑꯗꯨ ꯍꯥꯏꯒꯦꯅ ꯇꯧꯔꯛꯏꯅꯦ꯫ ꯂꯨꯍꯣꯡꯕ ꯈꯔ ꯋꯥꯠꯂꯤꯉꯩ ꯂꯤꯟꯗꯥ ꯅꯕꯥꯅꯤ ꯂꯥꯛꯎꯀꯣ꯫" ꯂꯤꯟꯗꯥꯅ, "ꯍꯣꯏ ꯕꯦꯝꯃ, ꯂꯨꯍꯣꯡꯕꯒ ꯂꯥꯏꯔꯤ꯫ ꯁꯣꯝꯗ ꯃꯤ BP ꯄꯣꯛꯈꯥꯏ ꯁꯤꯔꯝꯗꯣꯔꯦ꯫" ꯂꯩꯁꯤꯅ, "ꯍꯥ, ꯀꯅꯥꯕꯣ?" ꯃꯤꯔꯟꯗꯥꯅ, "ꯂꯤꯟꯗꯥ ꯍꯥꯏꯁꯤꯅ ꯐꯥꯒꯤ ꯇꯧꯔꯤꯅꯤꯕ꯫ ꯑꯗꯣ ꯃꯤ ꯃꯆꯥꯗꯤ ꯑꯅꯧꯕꯤ ꯑꯣꯏꯈꯤꯗꯧꯔꯦꯀꯣ꯫" ꯂꯩꯁꯤ ꯅꯣꯛꯂꯒ, ꯃꯤꯔꯟꯗꯥ, ꯅꯪ ꯁꯤꯅꯤꯕ꯫ ꯑꯗꯣ ꯑꯩ ꯊꯕꯛ ꯈꯔ ꯂꯣꯏꯁꯤꯜꯂꯨꯈꯤꯒꯦ꯫ ꯀꯣꯟꯅ ꯑꯃꯨꯛ ꯇꯧꯔꯛꯀꯦꯀꯣ꯫ ꯊꯝꯃꯣ, ꯊꯝꯃꯣ꯫" ꯁꯣꯝꯗ ꯂꯩꯁꯤ ꯐꯣꯟꯗꯨ ꯍꯦꯛ ꯊꯝꯈꯤꯕꯒ ꯇꯨꯃꯤꯟꯅ ꯎꯪꯂꯒ ꯐꯝꯈ꯭ꯔꯦ꯫ ꯇꯁꯦꯡꯅ ꯃꯍꯥꯛ ꯂꯨꯍꯣꯡꯕꯗꯨ ꯍꯥꯏꯗꯣꯛꯀꯦꯅ ꯈꯟꯈꯤꯕꯅꯤ꯫ ꯑꯗꯨꯕꯨ ꯄ꯭ꯔꯦꯃꯤꯂꯥ ꯑꯃꯗꯤ ꯄ꯭ꯔꯀꯥꯁꯅꯥꯅ ꯃꯥꯕꯨ ꯂꯨꯅ ꯆꯥꯟꯅ ꯈꯟꯖꯕ, ꯃꯆꯥꯗꯨ ꯃꯆꯥꯒꯨꯝ ꯂꯣꯏꯅꯕꯤꯕ ꯃꯇꯧꯗꯨꯗ ꯂꯨꯍꯣꯡꯕꯗꯨ ꯃꯥ ꯍꯥꯏꯗꯣꯛꯄꯁꯨ ꯉꯝꯗ꯭ꯔꯦ꯫ ꯑꯗꯨꯒ ꯑꯃꯨꯛꯁꯨ ꯚꯪꯔꯥꯖꯅ ꯃꯥꯕꯨ ꯅꯨꯡꯁꯤꯖꯕ ꯃꯇꯧ ꯈꯜꯂꯨꯕꯗ ꯃꯍꯥꯛ ꯂꯨꯍꯣꯡꯕ ꯍꯥꯏꯗꯣꯛꯄ ꯉꯝꯈꯤꯗ꯭ꯔꯦ꯫ ꯑꯗꯨꯃꯛ ꯂꯨꯍꯣꯡꯕꯗ ꯇꯥꯈ꯭ꯔꯦ꯫ ꯖꯤꯇꯦꯟ ꯍꯣꯏꯁꯨ ꯂꯨꯍꯣꯡꯕꯒꯤ ꯕꯥꯔꯇꯣꯟ ꯐꯪꯂꯦ꯫ ꯁꯥꯛꯁꯤꯅꯤꯅ, "ꯁꯅꯥꯗꯨꯗꯤ ꯑꯉꯥꯡ ꯑꯣꯏꯔꯝꯈꯤꯅꯤ꯫ ꯃꯣꯏ ꯄꯥꯕꯣ, ꯇꯥꯗꯣ ꯍꯣꯏꯗꯨꯕꯨ ꯑꯗꯨꯛ ꯅꯧꯔꯤꯕ ꯑꯉꯥꯡꯁꯤꯡꯗꯨꯕꯨ ꯂꯨꯍꯣꯡꯗꯧꯔꯤꯅꯤꯅ ꯇꯧꯔꯤꯗꯨꯕꯨ ꯀꯩꯝꯇ ꯈꯟꯊꯗ꯭ꯔꯕ ꯖꯥꯠꯂꯣ?" ꯖꯤꯇꯦꯟꯅ, "ꯑꯉꯥꯡ ꯍꯥꯏꯖꯕꯒꯤ ꯋꯥꯅꯤ꯫ ꯆꯍꯤ 20ꯗꯤ ꯍꯥꯏꯔꯝꯃꯅꯤ꯫ ꯍꯧꯖꯤꯛꯀꯥꯟꯗꯤ ꯆꯍꯤ 15, 16 ꯐꯥꯎꯕ ꯄꯪꯍꯣꯡꯗ ꯍꯣꯡꯅꯔꯕꯅꯤ꯫ ꯄ꯭ꯔꯀꯥꯁꯅꯥꯗꯨꯁꯨꯅꯦ, ꯑꯗꯨ ꯋꯥꯈꯜ ꯂꯩꯇꯕ ꯃꯤꯗꯤ ꯅꯠꯇꯦ꯫ ꯃꯥꯒꯤꯁꯨ ꯈꯟꯖꯕ ꯂꯩꯔꯝꯒꯅꯤ꯫ ꯍꯣꯏꯗ, ꯏꯅꯝꯁꯤꯗꯨꯁꯨ ꯑꯗꯨ ꯋꯥꯈꯜ ꯌꯥꯎꯗꯕꯗꯤ ꯅꯠꯇꯦꯌꯦ꯫" ꯑꯦꯟꯖꯦꯂꯥꯗꯤ ꯏꯟꯚꯤꯇꯦꯁꯟꯗꯨ ꯎꯔꯒ ꯁꯥꯎꯅꯤꯡꯕ ꯐꯥꯎꯔꯛꯂꯤ꯫ "ꯂꯩꯁꯤꯂꯦꯝꯕꯤ, ꯅꯪꯁꯦ ꯑꯩꯒꯤ ꯂꯝꯕꯤꯁꯤꯗ ꯍꯦꯛꯇ ꯑꯌꯦꯠꯄ ꯑꯄꯟꯕ ꯑꯣꯏꯔꯤꯁꯤꯕꯨ ꯀꯩꯒꯤꯅꯣ? ꯃꯁꯤ ꯑꯩꯕꯨ ꯎꯁꯤꯠꯇꯕꯅꯤ꯫" ꯏꯟꯚꯤꯇꯦꯁꯟꯗꯨ ꯁ꯭ꯔꯨ ꯁ꯭ꯔꯨ ꯅꯩꯁꯤꯜꯂꯒ ꯊꯣꯡꯖꯤꯜꯄꯥꯗ ꯊꯝꯂꯤꯕ ꯗꯁꯕꯤꯟ ꯑꯗꯨꯗ ꯍꯥꯞꯆꯤꯟꯈ꯭ꯔꯦ꯫ ꯅꯥꯀꯟ ꯑꯃꯔꯣꯝꯗꯅ ꯑꯟꯖꯂꯤꯗꯨ ꯐꯃꯨꯡꯗ ꯍꯤꯞꯂꯒ ꯂꯩꯔꯤꯉꯩ ꯀꯄꯥꯂꯤꯀꯥ ꯁꯦꯟꯋꯤꯆ ꯍꯥꯞꯄ ꯄ꯭ꯂꯦꯠ ꯑꯃ ꯄꯥꯏꯗꯨꯅ ꯆꯪꯉꯛꯂꯤ꯫ "ꯑꯟꯖꯂꯤ, ꯁꯦ, ꯍꯧꯒꯠꯂꯣ, ꯁꯤ ꯈꯔ ꯆꯥꯁꯦꯕ꯫" ꯑꯟꯖꯂꯤ ꯇꯞꯅ ꯍꯥꯏꯔꯛꯂꯤ, "ꯑꯩ ꯆꯥꯅꯤꯡꯗꯦꯗ, ꯅꯪ ꯑꯗꯨꯝ ꯆꯥꯔꯣ꯫ ꯆꯥꯛꯁꯨ ꯅꯤꯡꯊꯤꯅ ꯆꯥꯈꯤꯗꯦ꯫ ꯁꯨꯃꯥꯏꯅ ꯁꯨꯝ ꯇꯧꯔ ꯂꯩꯔꯗꯤ ꯅꯁꯥꯗꯣ ꯌꯥꯔꯔꯣꯏꯌꯦ꯫ ꯀꯩ ꯀꯩꯅꯣ ꯆꯥꯕ ꯌꯥꯕ ꯈꯔ ꯆꯥꯁꯤꯟꯅꯕ ꯇꯧꯁꯦ꯫" "ꯆꯥꯅꯤꯡꯕ ꯄꯣꯛꯇꯕꯒꯤꯅꯦ꯫" "ꯑꯟꯖꯂꯤ, ꯑꯩ ꯈꯪꯉꯦ, ꯅꯪꯅ ꯕꯪꯔꯥꯖꯄꯨ ꯌꯥꯝ ꯅꯨꯡꯁꯤ ꯍꯥꯏꯕ꯫ ꯅꯨꯡꯁꯤꯔꯦ ꯍꯥꯏꯗꯨꯅ ꯑꯩꯒꯤ ꯑꯣꯏꯕ ꯐꯪꯂꯔꯣꯏꯗꯕ ꯃꯍꯥꯛꯇꯨꯕꯨ ꯀꯔꯤꯒꯤ ꯊꯃꯣꯏꯗ ꯂꯥꯠꯂꯒ ꯊꯝꯂꯤꯕꯅꯣ? ꯃꯥꯒꯤ ꯅꯨꯡꯁꯤꯕ ꯄꯟꯊꯨꯡ ꯌꯧꯈꯤꯗꯣꯔꯦ꯫ ꯅꯪꯅ ꯃꯥꯕꯨ ꯐꯅ ꯅꯨꯡꯁꯤꯗꯨꯅ ꯆꯔꯥ ꯃꯁꯤꯡ ꯈꯪꯗꯅ ꯍꯦꯜꯂꯕꯁꯨ ꯅꯐꯝꯗ ꯑꯃꯨꯛ ꯍꯟꯅꯁꯨ ꯍꯜꯂꯛꯂꯔꯣꯏ꯫ ꯅꯪ ꯈꯛꯇꯅꯤ ꯋꯥꯒꯗꯧꯕ꯫" ꯑꯟꯖꯂꯤꯗꯣ ꯃꯥꯒꯤ ꯏꯃꯣꯁꯅꯦꯜ ꯃꯄꯥꯟ ꯊꯣꯛꯂꯛꯇꯅꯕ ꯍꯣꯠꯅꯕꯅꯤ꯫ ꯑꯗꯨꯕꯨ ꯌꯥꯔꯛꯇ꯭ꯔꯦ꯫ ꯍꯤꯛ ꯍꯤꯛ ꯀꯞꯊꯣꯔꯛꯂꯤ꯫ ꯃꯥꯒꯤ ꯃꯇꯧꯗꯣ ꯀꯄꯥꯂꯤꯀꯥꯁꯨ ꯅꯨꯡꯉꯥꯏꯕꯗꯤ ꯅꯠꯂꯨꯗ꯭ꯔꯦ꯫ ꯑꯗꯨꯕꯨ ꯑꯣꯏꯔꯣꯏꯗꯕꯗ ꯃꯇꯝ ꯃꯥꯡꯍꯟꯕꯅꯤ ꯍꯥꯏꯗꯨꯅ ꯃꯇꯥꯕꯨ ꯆꯩꯍꯠꯄꯅꯤ꯫ ꯃꯗꯨꯃꯛꯅ ꯃꯇꯥꯒꯤ ꯊꯃꯣꯏ ꯁꯣꯛꯅꯕ ꯆꯩꯈꯤꯕꯗꯤ ꯅꯠꯇꯦ꯫ ꯀꯄꯥꯂꯤꯀꯥꯅ, "ꯌꯥꯔꯦꯁꯦ, ꯀꯞꯄꯒ ꯄꯤꯗꯨꯝ ꯄꯥꯝꯃꯨꯏꯌꯦ꯫ ꯅꯪꯒꯤ ꯅꯨꯡꯁꯤꯕꯗꯣ ꯀꯠꯊꯣꯛꯎ꯫ ꯃꯗꯨꯗꯇ ꯅꯪꯅ ꯋꯥꯔꯤꯕ ꯄꯨꯝꯕꯗꯣ ꯈꯖꯤꯛꯇꯪ ꯑꯣꯏꯔꯕꯁꯨ ꯅꯨꯡꯉꯥꯏꯊꯣꯛꯄ ꯉꯝꯗꯣꯏꯅꯦ꯫ ꯅꯪꯒꯤ ꯅꯨꯡꯁꯤꯕꯗꯣ ꯃꯥꯅ ꯁꯨꯛꯈꯪ ꯈꯪꯈꯤꯗꯕꯗꯤ ꯅꯠꯇꯦꯗꯅ꯫" ꯑꯟꯖꯂꯤ ꯀꯩꯁꯨ ꯈꯨꯝꯃꯛꯇꯦ꯫ ꯅꯤꯈꯤꯜ ꯏꯔꯨꯖꯕ ꯂꯣꯏꯔꯒ ꯃꯀꯣꯛꯇ ꯇꯥꯋꯦꯜ ꯑꯃꯅ ꯇꯩꯊꯣꯛ ꯇꯩꯊꯣꯛꯅ ꯊꯣꯔꯛꯂꯤ꯫ ꯇꯥꯟꯖꯥ ꯍꯦꯛ ꯆꯥꯅ ꯐꯃꯨꯡ ꯃꯊꯛꯇ ꯂꯩꯔꯤꯕ ꯐꯣꯟꯗꯨ ꯃꯦꯁꯦꯖ ꯂꯥꯛꯄꯒꯤ ꯇꯣꯟ ꯈꯣꯡꯂꯛꯏ꯫ ꯊꯣꯏꯅ ꯊꯧꯁꯥꯗꯦ ꯐꯣꯟ ꯑꯗꯨꯗ꯫ ꯗ꯭ꯔꯦꯁ ꯑꯞ ꯇꯧꯕ ꯂꯣꯏꯔꯒ ꯀ꯭ꯂꯥꯁ ꯆꯠꯂꯨꯕꯒꯤ ꯋꯥꯔꯗꯨꯅ ꯇꯨꯝꯊꯈ꯭ꯔꯦ꯫ ꯉꯥꯏꯍꯥꯛ ꯇꯨꯝꯊꯔꯨꯔꯒ ꯍꯧꯒꯠꯂꯛꯄꯗ ꯊꯦꯠꯂꯤꯕ ꯋꯥꯜ ꯀ꯭ꯂꯣꯛꯇꯨꯗ ꯌꯦꯡꯂꯨꯏ꯫ ꯅꯨꯃꯤꯗꯥꯡꯒꯤ ꯄꯨꯡ 9 ꯇꯥꯒꯗꯧꯔꯝꯂꯦ꯫ ꯃꯁꯥꯗꯨ ꯆꯣꯛꯊꯕ ꯍꯦꯟꯃꯟꯈꯤꯕꯅ ꯃꯤꯀꯞ ꯊꯣꯛꯇꯅ ꯇꯨꯝꯊꯔꯨꯔꯦ꯫ ꯃꯣꯟ ꯅꯥꯀꯟꯗ ꯂꯩꯔꯤꯕ ꯃꯣꯕꯥꯏꯜꯗꯨ ꯂꯧꯗꯨꯅ ꯍꯥꯏꯐꯦꯠ ꯌꯦꯡꯂꯨꯕꯅꯤ꯫ ꯃꯦꯁꯦꯖ ꯑꯃ ꯂꯩꯔꯝꯕꯗꯨ ꯎꯔꯦ꯫ ꯑꯟꯅꯣꯟ ꯅꯝꯕꯔꯅꯤ꯫ "ꯍꯥꯏ, ꯌꯥꯝꯕꯨꯡ ꯅꯤꯈꯤꯜ꯫" ꯅꯤꯈꯤꯜ ꯃꯦꯁꯦꯖꯇꯨ ꯄꯥꯔꯒ, "ꯀꯅꯥꯅꯣ ꯁꯤꯕꯣ? ꯏꯟꯗꯤꯌꯥ ꯅꯝꯕꯔꯅꯤ꯫ ꯑꯩ ꯅꯝꯕꯔꯁꯤꯅ ꯀꯃꯥꯏ ꯈꯪꯉꯤꯕ? ꯃꯤꯡꯒꯁꯨ ꯌꯥꯝ ꯆꯨꯝꯅ ꯍꯥꯏꯔꯛꯏ꯫ ꯅꯨꯄꯤꯔ ꯅꯨꯄꯥꯔꯁꯨ ꯈꯪꯗꯦ꯫ ꯅꯠꯇ꯭ꯔꯒ ꯍꯨꯏ ꯉꯥꯎꯕꯗꯨꯅ ꯁꯥꯟꯅꯔꯛꯏ ꯖꯥꯠꯂꯥ? ꯑꯩꯕꯨ ꯔꯤꯄ꯭ꯂꯥꯏ ꯍꯟꯁꯤꯔꯅꯦ?" ꯅꯤꯈꯤꯜ ꯃꯈꯨꯠ ꯈꯨꯕꯤꯗꯣ ꯐꯣꯟꯗꯨꯒꯤ ꯁ꯭ꯀ꯭ꯔꯤꯟ ꯃꯌꯥꯗꯨꯗ ꯊꯝꯂꯒ ꯃꯦꯁꯦꯖꯇꯨ ꯍꯟꯁꯤꯔꯥ ꯍꯜꯂꯣꯏꯁꯤꯔꯥ ꯈꯟꯖꯥꯟꯅꯔꯒ ꯂꯩ꯫ ꯃꯤꯅꯤꯠ 2ꯃꯨꯛꯇꯣ ꯐꯣꯟ ꯑꯗꯨꯒꯤ ꯃꯃꯥꯏꯗꯨꯗ ꯍꯪꯒꯠ ꯍꯟꯗꯥ ꯆꯤꯡꯈꯠꯂꯒ ꯁꯥꯟꯅꯔꯝꯂꯒ ꯃꯦꯁꯦꯖ ꯑꯃ ꯇꯥꯏꯞ ꯇꯧꯔꯤ꯫ "ꯀꯅꯥ?" ꯁꯦꯀꯦꯟ ꯐꯥꯗꯦ꯫ ꯃꯦꯁꯦꯖꯇꯨ ꯗꯤꯂꯤꯚꯔ ꯍꯦꯛ ꯇꯧꯈꯤꯕꯒ ꯔꯤꯄ꯭ꯂꯥꯏ ꯑꯃ ꯁꯠ ꯂꯥꯛꯂꯦ꯫ "ꯑꯩꯅꯦ, ꯌꯥꯝꯕꯨꯡꯒꯤ ꯊꯋꯥꯏ꯫" ꯅꯤꯈꯤꯜ ꯃꯦꯁꯦꯖꯇꯨ ꯄꯥꯔꯨꯕꯗ ꯈꯪꯄ꯭ꯔꯦꯛ ꯈꯪꯉꯤ꯫ "ꯀꯩꯅꯣ ꯑꯩꯕꯣ? ꯒ꯭ꯌꯥꯟꯒ ꯇꯥꯖꯗꯦꯗ꯫ ꯃꯗꯨꯏ ꯑꯉꯥꯎꯕꯗꯨꯅ ꯁꯥꯟꯅꯔꯛꯏ ꯑꯣꯏꯔꯝꯅꯤꯌꯦ꯫ ꯍꯜꯂꯣꯏꯗ ꯃꯦꯁꯦꯖꯀ ꯑꯝꯇ꯫" ꯅꯤꯈꯤꯜ ꯃꯦꯁꯦꯖꯇꯨ ꯍꯜꯂꯝꯗꯅ ꯀꯤꯆꯟ ꯂꯣꯝꯗ ꯆꯨꯝꯗ꯭ꯔꯤꯡ ꯆꯪꯈ꯭ꯔꯦ꯫ ꯂꯩꯁꯤꯂꯦꯝꯕꯤꯗꯣ ꯃꯆꯦꯅ ꯃꯌꯨꯝꯗ ꯊꯝꯕꯒꯤ ꯁꯥꯎꯗꯨꯅ ꯂꯩꯔꯝꯕ ꯑꯅꯤꯇꯥ ꯚꯪꯔꯥꯖꯀ ꯂꯩꯁꯤꯒ ꯂꯨꯍꯣꯡꯒꯅꯤ ꯇꯥꯕꯗꯒꯤ ꯍꯦꯟꯅ ꯁꯥꯎꯗꯨꯅ ꯃꯆꯦꯒꯤ ꯃꯌꯨꯝꯗ ꯆꯪꯗ꯭ꯔꯕꯅꯤ꯫ ꯒꯨꯅꯅ, "ꯍꯩ ꯃꯃꯥ, ꯐꯔꯕꯁꯨ ꯐꯠꯇ꯭ꯔꯕꯁꯨ ꯅꯆꯦꯒꯤ ꯃꯆꯥꯅꯤꯅꯦ ꯂꯨꯍꯣꯡꯉꯤꯕꯗꯣ꯫ ꯃꯤꯅ ꯀꯩ ꯈꯟꯈꯤꯅꯤ? ꯅꯪꯅ ꯁꯥꯎꯔꯤꯅꯦ ꯇꯧꯔꯤꯗꯨꯕꯣ? ꯑꯔꯦꯝꯕꯗ ꯊꯧ ꯊꯤꯕ ꯇꯣꯛꯀꯅꯤꯀꯣ, ꯀꯩ ꯀꯥꯟꯅꯕꯗ?" "ꯍꯣ, ꯑꯩꯗꯤ ꯁꯥꯎꯔꯤꯌꯦ, ꯌꯥꯝ ꯁꯥꯎꯔꯤ꯫ ꯑꯩꯒꯤ ꯋꯥꯁꯨ ꯈꯤꯇ ꯇꯥꯕꯤꯗꯕ꯫ ꯑꯩꯁꯦ ꯃꯌꯥꯝ ꯃꯥꯡꯗꯨꯗ ꯐꯠꯇꯕꯤꯁꯨ ꯇꯥꯍꯟꯕ ꯏꯆꯦꯗꯨꯅ꯫ ꯃꯆꯥꯅꯨꯄꯥꯗꯨꯁꯨ ꯑꯗꯨ ꯃꯉꯥꯏꯔꯦ, ꯃꯈꯣꯏ ꯑꯃꯠꯇꯅꯤ꯫ ꯃꯁꯤꯗ ꯑꯩꯒꯤ ꯏꯆꯥꯅꯨꯄꯥ ꯕꯨꯙꯨ ꯑꯃꯁꯨ ꯌꯥꯎꯔꯤ꯫" "ꯅꯆꯥꯅꯨꯄꯥ ꯑꯃꯨꯛ ꯄꯛꯂꯛꯂꯕ꯭ꯔꯥ?" "ꯃꯍꯥ ꯂꯝꯁꯥꯒꯤ ꯑꯉꯥꯡꯅꯤ꯫ ꯑꯩꯅ ꯍꯥꯏꯗ꯭ꯔꯣ, ꯃꯊꯣꯡ ꯃꯔꯝ ꯈꯪꯕ ꯏꯃꯨꯡꯒꯤ ꯃꯆꯥ ꯅꯠꯇꯦꯅ꯫ ꯅꯆꯥꯅꯨꯄꯥꯒ ꯍꯥꯟꯅ ꯈꯪꯅꯔꯝꯕ ꯅꯠꯇ꯭ꯔꯣ? ꯃꯥꯅ ꯉꯝꯃꯤꯕꯨ ꯍꯧꯖꯤꯛꯇꯤ ꯃꯌꯥꯝꯕꯗ ꯑꯃꯨꯛ ꯂꯩꯁꯟꯗꯣꯔꯦ꯫ ꯉꯝꯃꯤ, ꯉꯝꯃꯤ, ꯐꯖꯅ ꯉꯝꯃꯤ꯫ ꯑꯗꯨꯕꯨ ꯀꯩ ꯀꯥꯏꯒꯦ? ꯅꯆꯥꯅꯨꯄꯥꯒ ꯊꯨꯡꯅꯍꯧꯗꯕ ꯅꯠꯇ꯭ꯔꯣ? ꯍꯔꯥꯎꯔꯣ꯫ ꯅꯪꯅ ꯌꯥꯝ ꯄꯥꯝꯖꯗꯗꯥꯏꯅꯦ? ꯌꯥꯔꯦ ꯇꯣ, ꯑꯉꯥꯡ ꯑꯣꯏꯕꯒꯤ ꯑꯗꯨꯛ ꯇꯧꯖꯕꯅꯤ꯫ ꯆꯠꯂꯣ, ꯅꯁꯛꯇꯨ ꯌꯦꯡꯅꯤꯡꯗ꯭ꯔꯦ꯫ ꯉꯥꯏꯍꯥꯛꯇ ꯄꯣꯊꯥꯒꯦ꯫" "ꯑꯩꯗꯤ ꯈꯪꯗꯦꯀꯣ, ꯅꯆꯥꯅꯨꯄꯥꯗꯨꯁꯨ ꯃꯐꯝꯗꯨꯗ ꯊꯝꯕ ꯉꯝꯃꯣꯏ꯫ ꯊꯨꯅ ꯂꯥꯛꯅꯕ ꯍꯥꯏꯈ꯭ꯔꯅꯤ꯫" "ꯍꯩ ꯍꯩ, ꯂꯨꯍꯣꯡꯕ ꯀꯨꯏꯗ꯭ꯔꯀꯥꯟꯁꯤꯗ ꯇꯧꯔꯨꯅꯨ꯫ ꯏꯇꯩꯃ ꯍꯣꯏꯅ ꯂꯥꯟꯅ ꯂꯧꯈꯤꯅꯤꯅꯦ꯫" ꯑꯅꯤꯇꯥꯗꯣ ꯃꯥꯅ ꯊꯣꯛꯄ ꯉꯥꯡꯕ ꯂꯦꯞꯇꯦ꯫ ꯁꯣꯝꯗꯅ ꯁꯂꯥꯏꯉꯝꯕꯅ, "ꯀꯩ ꯄꯥꯎ ꯂꯩ?" ꯅꯨꯄꯥ ꯑꯃꯅ, "ꯁꯥꯔ, ꯄ꯭ꯔꯀꯥꯁꯅꯥꯒꯤ ꯃꯆꯥꯅꯨꯄꯥꯗ ꯂꯩꯁꯤꯂꯦꯟꯕꯤ ꯍꯥꯏꯔꯤꯕ ꯑꯉꯥꯡꯁꯤ ꯂꯨꯍꯣꯡꯈꯤꯗꯧꯔꯦ꯫ ꯕꯥꯔꯇꯣꯟꯁꯨ ꯆꯠꯄ ꯂꯣꯏꯈ꯭ꯔꯦ꯫ ꯄ꯭ꯔꯀꯥꯁꯅꯥꯁꯤ ꯍꯦꯂꯥ ꯌꯥꯔꯣꯏꯗꯧꯔꯦ꯫ ꯃꯆꯥꯅꯨꯄꯥꯗꯨ ꯑꯩ ꯈꯪꯉꯤ, ꯃꯄꯥꯟꯗ ꯂꯩꯔꯨꯕꯗꯨꯅꯤ꯫" "ꯁꯥꯔ, ꯃꯥꯅꯦ꯫ ꯍꯟꯗꯛꯇ ꯃꯥ ꯃꯅꯤꯄꯨꯔꯗ ꯊꯣꯛꯂꯛꯄꯅꯤ꯫" "ꯂꯨꯍꯣꯡꯕꯗꯤ ꯀꯩ ꯅꯨꯃꯤꯠ ꯇꯥꯔꯕ?" "ꯗꯤꯁꯦꯝꯕꯔꯒꯤ ꯇꯥꯡ 27꯫" "ꯃꯈꯣꯏꯒꯤ ꯑꯆꯦꯡꯕ ꯇꯥꯟꯖꯥ ꯌꯦꯡꯂꯒ ꯊꯕꯛ ꯄꯨꯝꯕ ꯄꯥꯡꯊꯣꯛꯀꯗꯕꯅꯤ꯫ ꯀꯔꯤꯒꯨꯝꯕ ꯍꯦꯛ ꯁꯣꯏꯔꯕ, ꯑꯩꯕꯨ ꯐꯠꯇꯦ ꯍꯥꯏꯒꯅꯨ꯫" "ꯁꯥꯔ, ꯁꯣꯏꯍꯟꯖꯔꯣꯏ꯫" ꯂꯨꯍꯣꯡꯕꯁꯨ ꯅꯨꯃꯤꯠ 10ꯅꯤ ꯐꯥꯗ꯭ꯔꯦ꯫ ꯂꯩꯁꯤꯒꯤ ꯀꯩꯁꯨ ꯋꯥꯠꯍꯟꯗ꯭ꯔꯦ꯫ ꯐꯔꯅꯤꯆꯔꯅꯆꯤꯡꯕꯁꯨ ꯂꯧꯔꯨꯔꯦ꯫ ꯃꯃꯧꯁꯤꯒꯤꯗꯃꯛ ꯄ꯭ꯔꯦꯃꯤꯂꯥꯅ ꯖꯇ꯭ꯔꯥ ꯐꯤꯁꯨ ꯃꯁꯥꯅ ꯄꯥꯝꯖꯕ ꯈꯣꯏꯗꯥꯖꯕ ꯊꯣꯟꯕꯤ꯫ ꯂꯨꯍꯣꯡꯕꯁꯨ ꯀꯨꯏꯗ꯭ꯔꯕꯅꯤꯅ ꯂꯩꯁꯤꯂꯦꯝꯕꯤꯗꯨ ꯅꯨꯄꯤ ꯃꯌꯨꯝ ꯁꯥꯒꯗꯧꯔꯤꯕ ꯄꯤꯕꯥꯒꯤꯗ ꯂꯩꯈ꯭ꯔꯦ꯫ ꯁꯦꯀ꯭ꯌꯨꯔꯤꯇꯤꯁꯤꯡꯅ ꯆꯦꯛꯁꯤꯟꯅ ꯁꯦꯟꯅꯈ꯭ꯔꯦ꯫ ꯅꯤꯈꯤꯜꯁꯨ ꯃꯄꯥꯅ ꯁꯨꯇꯤ ꯉꯥꯡꯅꯔꯗꯨꯅ ꯃꯅꯤꯄꯨꯔꯗ ꯊꯣꯔꯛꯇꯨꯅ ꯂꯩꯔꯦ꯫ ꯚꯪꯔꯥꯖꯀ ꯀꯥ ꯑꯃꯠꯇꯗ ꯑꯅꯤꯗꯨ ꯄꯨꯟꯅ ꯂꯩꯃꯤꯟꯅꯩ꯫ ꯅꯤꯈꯤꯜꯅ, "ꯌꯥꯝ ꯁꯥꯊꯤꯌꯦ ꯅꯣꯏ ꯋꯥꯔꯤꯁꯦ꯫ ꯐꯤꯜꯝꯒ ꯄꯨꯊꯣꯛꯑꯗꯤ ꯍꯤꯠ ꯆꯠꯅꯤꯕꯣ꯫ ꯂꯨꯍꯣꯡꯕꯁꯤꯗ ꯂꯣꯏꯈꯤꯁꯅꯨ꯫ ꯑꯩꯅ ꯁ꯭ꯀ꯭ꯔꯤꯞ ꯔꯥꯏꯇꯔ, ꯗꯤꯔꯦꯛꯇꯔ ꯑꯣꯏꯔꯒ ꯄ꯭ꯔꯗ꯭ꯌꯨꯁꯔꯅ ꯅꯪ ꯑꯣꯏꯔꯣ꯫ ꯂꯦꯟꯅ ꯀꯦꯃꯦꯔꯥꯃꯦꯟ꯫ ꯐꯤꯜꯝꯗꯤ ꯍꯤꯠ ꯆꯠꯄ ꯁꯣꯏꯗ꯭ꯔꯦ꯫ ꯑꯩꯗ ꯃꯤꯠꯁꯦ ꯇꯥꯡꯖꯈ꯭ꯔꯒꯦ꯫ ꯑꯩ ꯅꯨꯄꯤꯁꯦ ꯃꯌꯥꯝꯒꯤ ꯃꯤꯁꯣꯛ ꯆꯪꯂꯕꯅꯤ꯫ ꯑꯩ ꯅꯨꯄꯤ ꯀꯥꯏ ꯑꯣꯅꯤꯡꯕꯅ꯫ ꯑꯩꯒꯤ ꯅꯨꯄꯤꯗ ꯑꯩꯒꯤ ꯅꯨꯄꯤ ꯍꯥꯏꯗ꯭ꯔꯗꯤ ꯅꯣꯏ ꯅꯇꯨꯗꯨꯗ ꯑꯩ ꯅꯨꯄꯤꯅꯤ ꯍꯥꯏꯔꯗꯤ ꯊꯥꯡ ꯆꯥꯅꯔꯣꯏꯗ꯭ꯔꯣ? ꯂꯥꯜꯂꯤꯕꯗꯤ ꯑꯩꯅꯤ꯫ ꯐꯥꯒꯤ ꯅꯠꯇꯦ, ꯑꯩꯅ ꯆꯤꯡꯅꯕ ꯂꯩ꯫ ꯀꯩꯕꯣ? ꯄꯥꯕꯨꯡꯅ ꯀꯩꯅꯣꯝꯃꯗꯤ ꯂꯣꯠꯂꯦ꯫ ꯀꯩꯅꯣ ꯍꯥꯏꯁꯦ? ꯂꯩꯁꯤꯂꯦꯝꯕꯤꯁꯦ ꯀꯅꯥꯒꯨꯝꯕ ꯈꯔꯅ ꯀꯣꯏꯁꯦꯟ ꯁꯦꯟꯅꯔꯤ꯫ ꯃꯗꯨꯃꯗꯤ ꯑꯩꯁꯨ ꯈꯪꯉꯤ꯫ ꯅꯣꯡꯃ ꯑꯩꯅ ꯋꯥꯔꯤ ꯂꯤꯕꯗꯨꯅꯤ꯫ ꯑꯗꯨꯕꯨ ꯃꯣꯏꯒꯤꯁꯦ ꯃꯅꯨꯡꯗ ꯀꯩꯅꯣꯝꯗꯤ ꯂꯩꯕ ꯃꯥꯜꯂꯤ꯫ ꯑꯩꯁꯨ ꯈꯜꯂꯤꯕꯅꯤ꯫ ꯑꯗꯣ ꯑꯗꯥ ꯈꯪꯗꯦ, ꯑꯩꯗꯤ ꯂꯨꯍꯣꯡꯉ ꯂꯣꯏꯔꯦ꯫ UKꯗꯔ ꯀꯥꯏꯗꯅꯣ ꯍꯅꯤꯃꯨꯟ ꯆꯠꯈ꯭ꯔꯅꯤ꯫ ꯁ꯭ꯋꯥꯏꯗ ꯃꯣꯏꯅ ꯂꯩꯁꯤꯂꯦꯝꯕꯤ ꯀꯣꯏꯊꯤ ꯊꯤꯍꯧꯔꯁꯅꯤ꯫ ꯑꯗꯩꯗꯤ ꯂꯩꯁꯤ ꯏꯕꯥꯅꯤꯅ ꯕꯥꯏꯅꯣꯀꯨꯂꯔ ꯊꯥꯜꯂꯒ ꯌꯦꯡꯗꯣꯏꯅꯤ꯫ ꯅꯨꯡꯉꯥꯏꯗꯧꯔꯤ ꯄꯣꯠꯅꯤꯗ꯫ ꯅꯤꯈꯤꯜ ꯚꯪꯔꯥꯖꯇ ꯌꯦꯡꯂꯒ, "ꯀꯔꯤ ꯀꯣꯛꯅꯣ ꯅꯪꯒꯤꯗꯨꯕꯣ? ꯅꯇꯨꯁꯤ ꯃꯤꯅ ꯐꯥꯗꯣꯏꯒꯤ ꯀꯣꯏꯇꯥꯟ ꯇꯥꯟꯅꯔꯤꯗꯣ꯫ ꯀꯔꯤ ꯀꯝꯗꯧꯕꯅꯣ, ꯀꯃꯥꯏꯅ ꯇꯧꯕꯅꯣ ꯊꯤꯗꯣꯛꯀꯦꯗꯤ ꯈꯜꯂꯨꯅꯨ꯫ ꯍꯩ, ꯇꯨꯃꯤꯟ ꯂꯩꯌꯨ, ꯅꯪꯅ ꯈꯪꯄꯣꯠꯇꯤꯌꯦ꯫" ꯃꯇꯝꯗꯤ ꯈꯪꯍꯧꯗꯦ, ꯍꯩꯖꯤꯡꯄꯣꯠꯁꯨ ꯂꯣꯏꯈ꯭ꯔꯦ꯫ ꯑꯁꯣꯏ ꯑꯉꯥꯝ ꯌꯥꯎꯗꯅ ꯃꯗꯨꯃ ꯍꯧꯈ꯭ꯔꯦ꯫ ꯍꯧꯖꯤꯛ ꯃꯔꯨ ꯑꯣꯏꯕ ꯊꯧꯔꯝꯁꯤ ꯈꯛꯇꯃꯛ ꯉꯥꯏꯁꯤꯜꯂꯛꯂꯦ꯫ ꯂꯨꯍꯣꯡꯕ ꯍꯌꯦꯡꯅꯤ ꯍꯥꯏꯕꯒꯤ ꯅꯨꯃꯤꯗꯥꯡꯗꯣ ꯅꯤꯈꯤꯜ ꯚꯪꯔꯥꯖꯄꯨ ꯊꯤꯔꯛꯂꯤ꯫ ꯚꯪꯔꯥꯖ ꯃꯥꯒꯤ ꯀꯥꯗ ꯇꯣꯝ ꯑꯦꯟ ꯖꯦꯔꯤ ꯌꯦꯡꯂꯒ ꯂꯩꯔꯝꯕꯗꯨ ꯎꯕꯗ ꯅꯤꯈꯤꯜ ꯃꯔꯥꯏꯕꯛꯇ ꯃꯈꯨꯠꯇꯨ ꯊꯝꯂꯒ ꯁꯣꯔꯗꯨ ꯁꯥꯡꯅ ꯍꯣꯟꯗꯣꯛꯂꯤ꯫ ꯚꯪꯔꯥꯖꯀꯤ ꯃꯅꯥꯛꯇ ꯄ꯭ꯔꯞ ꯄ꯭ꯔꯞ ꯆꯪꯁꯤꯜꯂꯒ ꯒꯤꯠ ꯂꯥꯎ ꯐꯝꯊꯩ꯫ ꯚꯪꯔꯥꯖꯇꯨ ꯅꯤꯈꯤꯜꯗ ꯍꯥꯏꯐꯦꯠ ꯌꯦꯡꯂꯝꯂꯒ ꯃꯥꯒꯤ ꯍꯥꯟꯅꯒꯤ ꯃꯇꯧꯒꯨꯝ ꯊꯋꯥꯏ ꯌꯥꯎꯅ ꯌꯦꯡꯗꯨꯅ ꯂꯩꯈ꯭ꯔꯦ꯫ ꯅꯤꯈꯤꯜ ꯚꯪꯔꯥꯖꯇ ꯆꯥꯗꯕꯒꯤ ꯌꯦꯡꯂꯒ ꯇꯤꯚꯤꯒꯤ ꯔꯤꯃꯣꯠꯇꯨ ꯃꯨꯜꯂꯒ ꯇꯤꯚꯤꯗꯨ ꯃꯨꯊꯠꯈ꯭ꯔꯦ꯫ "ꯁꯟꯊꯤ, ꯀꯩꯅꯣ ꯐꯤꯜꯝ ꯅꯨꯡꯉꯥꯏꯔꯀꯥꯟꯁꯤꯗ?" "ꯅꯠꯇꯦ, ꯅꯪꯁꯤꯕꯨ ꯍꯌꯦꯡ ꯂꯨꯍꯣꯡꯗꯣꯏ ꯕꯣꯔꯅꯤꯀꯣ?" "ꯀꯅꯥ ꯅꯠꯇꯦ ꯍꯥꯏꯔꯒꯦ? ꯃꯤꯁꯤꯅꯅꯤ꯫ ꯑꯁꯣꯝꯗꯅ ꯄꯥꯕꯨꯡꯅ ꯋꯥꯔꯤ ꯑꯝꯇ ꯁꯥꯟꯅꯁꯦꯅ ꯀꯧꯕꯗꯨ ꯁꯨꯛꯇꯥ ꯇꯥꯗꯕ꯫ ꯑꯗꯨꯒ ꯅꯪꯅ ꯁꯤꯗ ꯇꯣꯝ ꯑꯦꯟ ꯖꯦꯔꯤ ꯌꯦꯡꯂꯒ ꯂꯩꯔꯝꯃꯤꯅꯦꯕ꯫ ꯃꯤꯅ ꯀꯧꯕ ꯇꯥꯗꯈꯩ꯫ ꯅꯇꯨꯗꯨꯅ ꯁꯣꯝꯗ ꯃꯌꯥꯝ ꯆꯪꯗꯅ ꯃꯤꯅꯤꯠ ꯑꯃꯐꯥꯎ ꯊꯥꯗꯣꯛꯇꯈꯩ ꯁꯦꯟꯅꯔꯤ꯫ ꯅꯪꯅ ꯀꯌꯥ ꯅꯨꯡꯉꯥꯏꯔꯤꯕ?" ꯉꯁꯤꯐꯥꯎ ꯋꯥꯕꯩ ꯋꯥꯕꯤꯕ ꯅꯣꯏ ꯑꯗꯨꯝ ꯋꯥꯕꯤꯔꯣ꯫ ꯍꯌꯦꯡꯗꯩꯗꯤ ꯑꯩꯒꯤ ꯅꯨꯄꯤ ꯁꯦꯟꯅꯕꯅ ꯑꯩꯒꯤ ꯏꯊꯧ ꯑꯣꯏꯔꯗꯧꯅꯤ꯫" "ꯅꯪꯁꯦ ꯕꯪꯔꯥꯖꯇꯨꯔꯥ? ꯌꯥꯝ ꯁꯥꯊꯤꯈꯤꯗꯥꯏ? ꯅꯪꯉꯣꯟꯗ ꯍꯦꯟꯅ ꯁꯥꯊꯤꯕ ꯅꯨꯄꯥ ꯂꯩꯈꯤꯗꯗꯥꯏ? ꯃꯌꯥꯝꯁꯤꯅ ꯀꯤꯅꯕꯗ ꯀꯤꯅꯕꯗ꯫ ꯑꯗꯨꯒ ꯍꯧꯖꯤꯛꯅ ꯅꯪꯅ ꯇꯧꯊꯣꯔꯛꯏꯁꯤꯒ ꯑꯣꯟꯊꯣꯛꯅ ꯈꯦꯠꯅꯈ꯭ꯔꯦꯗ꯫ ꯅꯪ ꯉꯥꯡꯍꯧꯔꯒꯦꯔꯥ? ꯑꯩ ꯄꯥꯕꯨꯡꯅ ꯀꯧꯕꯅꯦ, ꯂꯥꯛꯇꯦ ꯍꯥꯏꯔꯝꯃꯅꯤ꯫" ꯍꯥꯏꯔꯝꯂꯒ ꯕꯪꯔꯥꯖ ꯊꯧꯁꯥꯗꯕꯤ ꯍꯧꯒꯠꯂꯒ ꯊꯣꯛꯈ꯭ꯔꯦ꯫ "ꯑꯦ, ꯀꯌꯥꯗꯅꯣ ꯌꯦꯡꯉꯨꯅꯦ꯫" ꯃꯥꯁꯨ ꯍꯧꯒꯠꯂꯒ ꯕꯪꯔꯥꯖꯀꯤ ꯃꯇꯨꯡ ꯏꯟꯅꯈ꯭ꯔꯦ꯫